ꯑꯍꯥꯟꯕꯃꯛꯇꯗ ꯃꯌꯥꯝꯕꯨ ꯈꯨꯔꯨꯝꯖꯔꯤ. ꯉꯁꯤ ꯑꯩꯅ ꯄꯨꯖꯔꯛꯂꯤꯕ ꯚꯤꯗꯤꯑꯣꯁꯤꯗꯤ ꯑꯩꯒꯤ ꯌꯨꯇ꯭ꯌꯨꯕꯀꯤ ꯖꯔꯅꯤꯗ ꯈ꯭ꯋꯥꯏꯗꯒꯤ ꯅꯨꯡꯉꯥꯏꯇꯕ ꯊꯧꯗꯣꯛ ꯑꯃꯅꯤ. ꯑꯩꯒꯤ ꯌꯨꯇ꯭ꯌꯨꯕ ꯆꯦꯅꯦꯜ ꯒꯣꯔꯃꯦꯟ ꯖꯣꯕ ꯑꯦꯟ ꯇꯦꯛ ꯇꯨ ꯑꯦꯝ ꯍꯥꯏꯕ ꯆꯦꯅꯦꯜꯗꯨ ꯉꯁꯤ ꯍꯦꯛ ꯇꯧꯕꯤꯈ꯭ꯔꯦ. ꯑꯗ ꯆꯦꯅꯦꯜ ꯑꯁꯤꯗ ꯒꯣꯔꯃꯦꯟ ꯖꯣꯕꯀ ꯃꯔꯤ ꯂꯩꯅꯗꯕ ꯚꯤꯗꯤꯑꯣꯁꯤꯡ ꯊꯥꯒꯠꯄ ꯍꯧꯈ꯭ꯔꯦ. ꯑꯗꯨ ꯆꯦꯅꯦꯜꯁꯤ ꯀꯃꯥꯏꯅ ꯍꯦꯛ ꯇꯧꯈꯤꯅꯣ ꯍꯥꯏꯕ ꯃꯇꯝꯗ Gmailꯗ ꯄ꯭ꯔꯃꯣꯁꯟ ꯑꯃ ꯂꯥꯛꯑꯦ. ꯄ꯭ꯔꯃꯣꯁꯟꯁꯤꯗ ꯀꯟꯇ꯭ꯔꯦꯛꯁꯦ ꯁꯥꯏꯟ ꯇꯧ ꯍꯥꯏꯅ PDF ꯑꯃ ꯊꯥꯔꯛꯑꯦ. PDFꯁꯤꯗ PDFꯁꯦ ꯁꯥꯏꯟ ꯇꯧꯒꯦ ꯍꯥꯏꯅ ꯗꯥꯎꯟꯂꯣꯗ ꯇꯧꯔꯨꯕ ꯃꯇꯝꯗ ꯑꯩ ꯑꯍꯤꯡꯗ ꯀꯔꯤꯝ ꯇꯧꯔꯝꯗꯦ. ꯅꯨꯡꯊꯤꯟ ꯑꯗꯨꯋꯥꯏꯗ PDFꯇꯣ ꯗꯥꯎꯟꯂꯣꯗ ꯇꯧꯈꯤꯕꯅꯦ. ꯑꯗꯣ ꯅꯨꯡꯗꯥꯡꯗꯅꯦ ꯑꯗꯨꯝ ꯀꯔꯤꯝꯇ ꯃꯦꯜꯂꯨꯕ, ꯑꯩꯅ PDFꯇꯨꯗ ꯃꯦꯜꯂꯨꯕ ꯈꯣꯠꯂꯨꯕ ꯑꯝꯐꯥꯎ ꯇꯧꯗꯦ. ꯑꯗꯨꯕꯨ ꯆꯦꯅꯦꯜꯁꯤ ꯅꯨꯡꯗꯥꯡꯁꯤꯗ ꯑꯩꯅ ꯆꯦꯅꯦꯜꯁꯦ ꯀꯩꯅꯣꯝ ꯇꯧꯔꯦ ꯍꯥꯏꯅ ꯑꯩꯅ ꯄꯥꯁꯋꯥꯔꯗ ꯆꯦꯟꯖ ꯇꯧꯋꯦ. ꯄꯥꯁꯋꯥꯔꯗ ꯆꯦꯟꯖ ꯇꯧꯔꯁꯨ ꯌꯥꯗ꯭ꯔꯦ. ꯆꯦꯅꯦꯜꯁꯦ ꯄꯨꯔꯥ ꯍꯦꯛ ꯇꯧꯈ꯭ꯔꯦ. ꯃꯣꯏꯅ ꯄꯨꯔꯥ ꯌꯥꯝꯅ ꯍꯩꯕ ꯍꯦꯀꯔꯅꯦ ꯃꯣꯏꯁꯦ. ꯑꯩꯈꯣꯏꯗ ꯃꯣꯏꯅ ꯊꯥꯔꯛꯏꯕ ꯂꯤꯡꯁꯤꯗ ꯍꯦꯛ ꯆꯪꯉꯨꯕꯗ ꯑꯩꯈꯣꯏꯅ ꯀꯔꯤꯝ ꯃꯦꯜꯂꯨꯗ꯭ꯔꯒꯁꯨ ꯍꯦꯛ ꯇꯧꯕ ꯉꯝꯕ ꯀꯥꯡꯕꯨꯅꯦ ꯃꯣꯏꯁꯦ. ꯑꯗꯣ ꯃꯌꯥꯝ ꯆꯦꯅꯦꯜ ꯑꯅꯧꯕ ꯑꯃ ꯍꯥꯡꯖꯔꯦ. ꯒꯣꯔꯃꯦꯟ ꯖꯣꯕ ꯑꯦꯛꯁꯄ꯭ꯂꯦꯅꯔ T2M ꯍꯥꯏꯅ ꯍꯥꯡꯖꯔꯦ. ꯆꯦꯅꯦꯜꯁꯤꯒꯤ ꯂꯤꯡ ꯗꯤꯁꯀ꯭ꯔꯤꯞꯁꯟꯗ ꯍꯥꯞꯆꯔꯝꯒꯦ. ꯃꯌꯥꯝꯅ ꯁꯕꯁꯀ꯭ꯔꯥꯏꯕ ꯇꯧꯁꯟꯕꯤꯔꯝꯃꯨ. ꯍꯥꯟꯅꯗꯧꯅ ꯃꯌꯥꯝꯒꯤꯗꯃꯛꯇ ꯒꯣꯔꯃꯦꯟ ꯖꯣꯕꯀꯤ ꯃꯇꯥꯡꯗ ꯑꯦꯛꯁꯄ꯭ꯂꯦꯟ ꯇꯧꯖꯕꯗꯨ ꯃꯄꯨꯡ ꯐꯥꯅ ꯇꯧꯕ ꯉꯝꯅꯕꯒꯤꯗꯃꯛꯇ ꯃꯌꯥꯝꯅ ꯁꯞꯄꯣꯔꯠ ꯇꯧꯕꯤꯌꯨ. ꯃꯌꯥꯝꯁꯨ ꯆꯦꯛꯁꯤꯟꯕꯤꯌꯨ. ꯌꯨꯇ꯭ꯌꯨꯕ ꯆꯦꯅꯦꯜ ꯍꯥꯡꯕ ꯌꯥꯎꯔꯒꯗꯤ ꯄ꯭ꯔꯃꯣꯁꯟ ꯍꯥꯏꯕꯁꯦ ꯑꯦꯗꯚꯔꯇꯥꯏꯁꯃꯦꯟꯁꯤꯡ ꯇꯧꯕꯗ ꯌꯥꯝꯅ ꯕꯦꯔꯥ ꯀꯥꯕꯅꯤ. ꯍꯥꯏꯗꯤ ꯖꯦꯅ꯭ꯌꯨꯟ ꯑꯣꯏꯕ ꯄ꯭ꯔꯃꯣꯁꯟ ꯅꯠꯇ꯭ꯔꯒꯗꯤ ꯇꯧꯕꯤꯔꯨꯅꯨ. ꯑꯗꯨꯗ ꯑꯩꯈꯣꯏꯒꯤ ꯆꯦꯅꯦꯜꯗꯣ ꯃꯥꯡꯕꯒꯤ ꯆꯥꯟꯁ ꯌꯥꯝꯅ ꯋꯥꯡꯒꯅꯤ. ꯆꯦꯅꯦꯜꯁꯤ ꯀꯨꯏꯅ ꯁꯦꯝꯒꯠꯆꯔꯛꯑꯒ 33,000 ꯁꯕꯁꯀ꯭ꯔꯥꯏꯕꯔ ꯌꯧꯔꯀꯥꯟꯗ ꯆꯦꯅꯦꯜꯁꯤ ꯃꯥꯡꯈꯤꯕꯁꯤ ꯌꯥꯝꯅ ꯅꯨꯡꯉꯥꯏꯇꯕ ꯊꯧꯗꯣꯛꯅꯤ. ꯃꯌꯥꯝꯅ ꯆꯦꯅꯦꯜ ꯑꯅꯧꯕꯁꯤ ꯁꯕꯁꯀ꯭ꯔꯥꯏꯕ ꯇꯧꯁꯤꯟꯕꯤꯔꯝꯃꯨ. ꯍꯥꯟꯅꯒꯤ ꯆꯦꯅꯦꯜꯗꯨ ꯒꯣꯔꯃꯦꯟ ꯖꯣꯕ ꯑꯦꯟ ꯇꯦꯛ ꯇꯨ ꯑꯦꯝꯁꯤꯅꯤ. ꯑꯁꯤꯗ ꯃꯔꯤ ꯂꯩꯅꯗꯕ ꯉꯥꯛꯇ ꯍꯧꯖꯤꯛ ꯊꯥꯒꯠꯄ ꯍꯧꯈ꯭ꯔꯦ ꯆꯦꯅꯦꯜꯁꯤ. ꯑꯩꯒꯤ ꯅꯧꯅ ꯍꯥꯡꯖꯕ ꯆꯦꯅꯦꯜꯁꯤꯗꯤ ꯒꯣꯔꯃꯦꯟ ꯖꯣꯕ ꯑꯦꯛꯁꯄ꯭ꯂꯦꯅꯔ T2M ꯍꯥꯏꯕ ꯆꯦꯅꯦꯜꯁꯤꯅꯤ. ꯑꯁꯤꯗ ꯍꯥꯟꯅꯗꯧꯅ ꯒꯣꯔꯃꯦꯟ ꯖꯣꯕ ꯂꯥꯛꯄꯁꯤꯡ ꯑꯁꯤꯗ ꯂꯣꯏꯅ ꯑꯞꯗꯦꯠ ꯄꯤꯖꯔꯛꯑꯒꯦ. ꯃꯌꯥꯝ ꯆꯦꯅꯦꯜ ꯃꯥꯡꯈ꯭ꯔꯁꯨ ꯑꯩ ꯏꯁꯥꯗꯗꯤ ꯋꯥꯈꯜꯗ ꯍꯟꯊꯕ ꯂꯩꯖꯗꯦ. ꯃꯌꯥꯝꯁꯨ ꯍꯟꯊꯕꯤꯅꯨ. ꯃꯌꯥꯝꯅ ꯁꯞꯄꯣꯔꯠ ꯇꯧꯕꯤꯌꯨ. ꯆꯦꯅꯦꯜ ꯑꯁꯤꯕꯨ ꯁꯤꯌꯥꯔ ꯇꯧꯕꯤꯌꯨ. ꯃꯌꯥꯝꯒꯤ ꯋꯥꯆꯦꯞ ꯁ꯭ꯇꯦꯇꯁꯁꯤꯡ, ꯃꯌꯥꯝꯒꯤ ꯐ꯭ꯔꯦꯟ ꯁꯔꯀꯜꯁꯤꯡꯗ ꯒꯣꯔꯃꯦꯟ ꯖꯣꯕꯄꯨ ꯄꯥꯝꯖꯕꯁꯤꯡꯗ ꯆꯦꯅꯦꯜ ꯑꯁꯤꯒꯤ ꯑꯩ ꯂꯤꯡ ꯗꯤꯁꯀ꯭ꯔꯤꯞꯁꯟꯗ ꯄꯤꯖꯔꯝꯒꯦ. ꯆꯦꯅꯦꯜ ꯑꯁꯤꯕꯨ ꯁꯤꯌꯥꯔ ꯇꯧꯕꯤꯌꯨ. ꯃꯌꯥꯝꯒꯤꯗꯃꯛꯇ ꯊꯕꯛꯀ ꯃꯔꯤ ꯂꯩꯅꯕ ꯚꯤꯗꯤꯑꯣ ꯑꯗꯨꯝ ꯂꯦꯞꯄ ꯂꯩꯇꯅ ꯁꯦꯝꯖꯔꯛꯀꯦ. ꯆꯦꯅꯦꯜ ꯍꯣꯏ, ꯍꯥꯟꯅꯒꯤ ꯆꯦꯅꯦꯜ ꯑꯆꯧꯕ ꯃꯥꯡꯈ꯭ꯔꯦ. ꯑꯗꯣ ꯑꯅꯧꯕ ꯆꯦꯅꯦꯜ ꯑꯣꯏꯔꯁꯨ ꯀꯟꯇꯦꯟꯗꯤ ꯑꯅꯧꯕ ꯆꯦꯅꯦꯜ ꯑꯣꯏꯍꯜꯂꯣꯏꯒꯦ. ꯍꯥꯟꯅꯒꯤ ꯆꯦꯅꯦꯜꯗ ꯄꯤꯕ ꯀꯟꯇꯦꯟꯗꯨ ꯆꯞ ꯆꯥꯅ ꯁꯤꯗ ꯆꯦꯅꯦꯜꯁꯤꯗ ꯄꯤꯖꯒꯦ. ꯃꯌꯥꯝꯅ ꯁꯞꯄꯣꯔꯠ ꯇꯧꯕꯤꯌꯨ. ꯑꯩ ꯍꯥꯟꯅꯒꯤ ꯆꯦꯅꯦꯜꯁꯤꯗꯤ ꯊꯕꯛꯀ ꯃꯔꯤ ꯂꯩꯅꯗꯕ ꯚꯤꯗꯤꯑꯣ ꯉꯥꯛꯇ ꯊꯥꯒꯠꯈ꯭ꯔꯦ. ꯑꯗꯨꯅ ꯃꯌꯥꯝ ꯍꯥꯟꯅꯒꯤ ꯆꯦꯅꯦꯜꯁꯦ ꯏꯒꯅꯣꯔ ꯇꯧꯕꯤꯔꯣ. ꯑꯩꯒꯤ ꯑꯅꯧꯕ ꯆꯦꯅꯦꯜ ꯒꯣꯔꯃꯦꯟ ꯖꯣꯕ ꯑꯦꯛꯁꯄ꯭ꯂꯦꯅꯔ T2Mꯁꯦ ꯑꯁꯤ ꯑꯣꯏꯅ ꯁꯕꯁꯀ꯭ꯔꯥꯏꯕ ꯇꯧꯁꯤꯟꯕꯤꯔꯣ. ꯃꯌꯥꯝ ꯒꯣꯔꯃꯦꯟ ꯖꯣꯕ ꯂꯥꯛꯄ ꯈꯨꯗꯤꯡꯗ ꯁꯤꯗ ꯑꯣꯏꯅ ꯑꯦꯛꯁꯄ꯭ꯂꯦꯟ ꯇꯧꯔꯒ ꯊꯥꯒꯠꯆꯔꯛꯑꯒꯦ. ꯃꯌꯥꯝꯅ ꯁꯞꯄꯣꯔꯠ ꯇꯧꯕꯤꯌꯨ. ꯃꯌꯥꯝꯒꯤ ꯁꯞꯄꯣꯔꯠ ꯌꯥꯎꯗꯅ ꯑꯩꯅꯗꯤ ꯀꯔꯤꯝ ꯇꯧꯕ ꯉꯝꯖꯕ ꯅꯠꯇꯦ. ꯃꯌꯥꯝꯒꯤꯗꯃꯛꯇ ꯈꯔ ꯀꯥꯟꯅꯒꯗ꯭ꯔꯥ ꯍꯥꯏꯅ ꯌꯨꯇ꯭ꯌꯨꯕ ꯆꯦꯅꯦꯜ ꯍꯥꯡꯖꯕꯅꯤ. ꯃꯌꯥꯝꯒꯤ ꯁꯞꯄꯣꯔꯠ ꯇꯧꯕꯤꯔꯣ. ꯒꯣꯔꯃꯦꯟ ꯖꯣꯕ ꯂꯥꯛꯄꯗ ꯑꯗꯨꯝ ꯊꯥꯒꯠꯆꯔꯛꯑꯒꯦ. ꯉꯁꯤꯗꯤ ꯌꯥꯝ ꯅꯨꯡꯉꯥꯏꯇꯦ. ꯃꯌꯥꯝꯅ ꯁꯤꯌꯥꯔ ꯈꯔ ꯇꯧꯕꯤꯔꯝꯃꯨ. ꯚꯤꯗꯤꯑꯣꯁꯤ ꯃꯇꯥꯡꯁꯤꯗ ꯂꯣꯏꯁꯤꯟꯖꯒꯦ꯫